ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯥ ꯂꯩꯍꯥꯎꯒꯤ 13ꯁꯨꯕ ꯁꯔꯨꯛ ꯄꯨꯗꯨꯅ ꯂꯥꯛꯆꯔꯤ꯫ ꯋꯥꯔꯤ ꯑꯁꯤꯒꯤ ꯃꯥꯡꯑꯣꯏꯅꯅ ꯃꯌꯥꯝꯗ ꯀꯔꯤꯒꯨꯝꯕ ꯑꯃꯇꯪ, ꯃꯗꯨꯗꯤ ꯆꯦꯅꯦꯜ ꯑꯁꯤꯒꯤ ꯑꯣꯏꯅ ꯅꯣꯡꯃꯥꯏꯖꯤꯡ ꯅꯨꯃꯤꯠ ꯈꯨꯗꯤꯡꯒꯤ ꯑꯀꯛꯅꯕ ꯄ꯭ꯔꯣꯒ꯭ꯔꯥꯝ ꯑꯃꯈꯛ ꯄꯥꯡꯊꯣꯛꯆꯒꯅꯤ꯫ ꯄ꯭ꯔꯣꯒ꯭ꯔꯥꯝ ꯑꯁꯤ ꯆꯦꯅꯦꯜ ꯑꯁꯤꯒꯤ ꯂꯤꯁꯅꯔꯁꯤꯡ ꯑꯃꯗꯤ ꯅꯨꯡꯁꯤꯖꯔꯕ ꯁꯕꯁꯀ꯭ꯔꯥꯏꯕꯔꯁꯤꯡꯅ ꯃꯄꯨꯡ ꯐꯥꯍꯟꯕꯤꯒꯗꯕꯅꯤ꯫ ꯑꯗꯣꯝ ꯑꯗꯣꯝꯒꯤ ꯂꯣꯠꯁꯤꯟꯗꯨꯅ ꯂꯩꯕ ꯇꯦꯂꯦꯟ ꯀꯌꯥ, ꯏꯁꯝ ꯁꯝꯅ ꯍꯥꯏꯔꯕꯗ ꯁꯩꯔꯦꯡ ꯏꯕ, ꯋꯥꯔꯦꯡ ꯏꯕ ꯑꯁꯤ ꯅꯠꯇꯕ ꯑꯇꯣꯞꯄ ꯀꯌꯥꯕꯨꯁꯨ ꯆꯦꯅꯦꯜ ꯑꯁꯤꯒꯤ ꯃꯥꯏꯀꯩꯗꯒꯤ ꯎꯠꯊꯣꯛꯆꯅꯕ ꯇꯥꯟꯖꯥ ꯑꯃꯈꯛ ꯂꯧꯖꯕꯅꯤ꯫ ꯃꯌꯥꯝꯅ ꯑꯗꯣꯝ ꯑꯗꯣꯝꯒꯤ ꯇꯦꯂꯦꯟꯁꯤꯡ ꯑꯗꯨ ꯚꯤꯗꯤꯑꯣ ꯑꯣꯏꯅ ꯅꯠꯇ꯭ꯔꯒꯅ ꯈꯣꯟꯖꯦꯜ ꯑꯣꯏꯅ ꯆꯦꯅꯦꯜ ꯑꯁꯤꯒꯤ ꯋꯥꯆꯦꯞ ꯅꯝꯕꯔ ꯑꯁꯤꯗ ꯊꯥꯕꯤꯔꯛꯎ꯫ ꯑꯩꯈꯣꯏꯅ ꯅꯣꯡꯃꯥꯏꯖꯤꯡ ꯅꯨꯃꯤꯠ ꯈꯨꯗꯤꯡꯒꯤ ꯁꯟꯗꯣꯛꯆꯕ ꯑꯁꯤꯗ ꯃꯌꯥꯝꯅ ꯃꯄꯨꯡ ꯐꯥꯍꯟꯕꯤꯌꯨ꯫ ꯑꯁꯤꯒꯤ ꯏꯔꯣꯏꯅꯅ ꯋꯥꯔꯤ ꯑꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯍꯩꯇꯣꯟꯅ, "ꯍꯣꯏ ꯑꯣꯖꯥ, ꯅꯅꯥꯏ ꯑꯩ ꯃꯔꯝꯗꯣ ꯀꯔꯤꯗꯒꯤꯅꯣ ꯍꯥꯏꯕꯗꯣ ꯁꯣꯏꯗꯅ ꯊꯤꯗꯣꯛꯆꯒꯦ꯫ ꯃꯔꯝ ꯑꯁꯤꯕꯨ ꯈꯪꯂꯕꯗꯤ ꯀꯩꯗꯧꯕꯒꯤ ꯀꯥ ꯍꯦꯟꯅ ꯋꯥꯈꯜ ꯋꯥꯔꯨꯔꯒꯅꯤ? ꯍꯧꯖꯤꯛꯇꯤ ꯊꯣꯏꯅ ꯀꯥ ꯍꯦꯟꯅ ꯈꯟꯖꯤꯟꯕꯤꯔꯣꯅꯨꯗ ꯑꯣꯖꯥꯕꯨ꯫" ꯐꯤꯃꯨ ꯁꯦꯠꯄ ꯑꯗꯨꯅ, "ꯈꯟꯗꯕ ꯁꯨꯡꯌꯥꯃꯛ ꯌꯥꯗꯕ ꯃꯇꯥꯡꯅꯤꯅꯦꯍꯦ, ꯍꯦꯛ ꯂꯥꯏꯊꯣꯛꯄ ꯌꯥꯕ ꯅꯠꯇꯦ꯫ ꯑꯗꯨꯗꯤ ꯅꯪꯁꯨ ꯃꯔꯝꯗꯣ ꯈꯪꯗꯣꯛꯅꯕ ꯊꯤꯗꯣꯛꯂꯣ꯫ ꯁꯣꯝꯗ ꯑꯩꯁꯨ ꯀꯩ ꯀꯩꯅꯣ ꯇꯧꯕ ꯌꯥꯕ ꯍꯣꯔꯦꯟ ꯑꯍꯤꯡꯒꯤ ꯁꯦꯝ ꯁꯥꯔꯒꯦ꯫" ꯑꯁꯨꯝꯅ ꯑꯣꯖꯥ ꯁꯥꯇ꯭ꯔ ꯑꯅꯤ ꯑꯗꯨ ꯋꯥ ꯀꯌꯥ ꯑꯃ ꯇꯥꯅꯩ, ꯍꯣꯔꯦꯟ ꯑꯍꯤꯡ ꯂꯥꯏ ꯁꯥꯟꯅꯅꯕ ꯍꯥꯏꯗꯨꯅ꯫ ꯑꯁꯣꯝꯗꯅ ꯀꯝꯗꯧꯔꯤ? ꯂꯩꯍꯥꯎ ꯑꯃꯗꯤ ꯆꯤꯡꯂꯦꯝꯕꯤ ꯃꯈꯣꯏ ꯑꯅꯤ ꯑꯗꯨ ꯅꯨꯡꯊꯤꯜꯒꯤ ꯃꯇꯝ ꯑꯣꯏꯔꯛꯂ ꯐꯥꯎꯕ ꯄꯥꯠ ꯃꯄꯥꯜ ꯑꯗꯨꯗ ꯂꯩꯔꯤ꯫ ꯂꯩꯍꯥꯎ ꯃꯁꯥ ꯑꯗꯨ ꯃꯐꯝ ꯃꯔꯥꯡ ꯏꯈꯪ ꯈꯪꯗꯦ꯫ ꯂꯥꯏ ꯅꯨꯡꯁꯤꯠ ꯑꯗꯨꯅ ꯂꯩꯈꯣꯝ ꯂꯩꯅꯥꯡ ꯃꯔꯛ ꯑꯗꯨꯗ ꯃꯍꯥꯛꯀꯤ ꯃꯇꯧ ꯑꯗꯨ ꯎꯕꯗ ꯆꯤꯡꯂꯦꯝꯕꯤꯗꯤ ꯄꯥꯈꯠꯄꯅ ꯂꯣꯏꯔꯦ꯫ ꯀꯅꯥꯒꯨꯝꯕ ꯑꯃꯠꯇ ꯄꯥꯠ ꯑꯗꯨꯗ ꯀꯨꯝꯂꯛꯂꯕꯗꯤ ꯐꯔꯅꯤ ꯈꯜꯂꯝꯃꯤ꯫ ꯇꯧꯐꯝ ꯑꯃ ꯈꯪꯗꯦ꯫ ꯆꯤꯡꯂꯦꯝꯕꯤ ꯀꯣꯛꯆꯥꯎꯕꯤ ꯀꯥꯏ꯫ ꯆꯤꯡꯂꯦꯝꯕꯤꯅ, "ꯏꯇꯥ ꯂꯩꯍꯥꯎ, ꯏꯇꯥ, ꯑꯁ, ꯁꯦ, ꯌꯥꯔꯦꯕ, ꯂꯥꯛꯑꯣ꯫ ꯋꯥꯏꯈꯨ ꯑꯃꯠꯇ ꯂꯩꯇ꯭ꯔꯦꯕ꯫ ꯑꯩꯉꯣꯟꯗ ꯆꯤꯛꯂꯝꯕ ꯋꯥꯏꯈꯨ ꯑꯗꯨꯁꯨ ꯏꯇꯥꯅ ꯉꯁꯥꯏ ꯍꯥꯠꯈ꯭ꯔꯗꯨꯗꯤ꯫ ꯏꯇꯥ, ꯌꯥꯔꯦ, ꯌꯨꯝꯗ ꯆꯠꯂꯁꯤ ꯂꯥꯛꯑꯣ꯫ ꯅꯨꯃꯤꯠ ꯇꯥꯒꯦ ꯍꯥꯏꯔꯛꯂꯅꯤ꯫" ꯂꯩꯍꯥꯎ ꯆꯤꯡꯂꯦꯝꯕꯤꯒꯤ ꯋꯥꯗꯨ ꯇꯥꯕꯗ ꯋꯥꯈꯜ ꯈꯔ ꯇꯥꯔꯛꯄꯒꯨꯝꯅ ꯇꯧꯏ꯫ ꯑꯗꯨꯒ ꯑꯁꯨꯝꯅ ꯍꯥꯏꯔꯛꯏ, "ꯍꯣꯏ, ꯏꯇꯥ꯫" ꯏꯇꯥꯗ ꯆꯤꯛꯇ꯭ꯔꯕꯅꯤꯅ ꯂꯥꯛꯑꯣ, ꯌꯨꯝꯗ ꯍꯟꯅꯕ ꯇꯧꯔꯁꯤ ꯏꯇꯥ꯫ ꯏꯇꯥꯗ ꯁꯣꯛꯄ ꯑꯃꯠꯇ ꯑꯩꯅꯅꯦ ꯍꯤꯡꯅ ꯈꯛ ꯊꯝꯂꯣꯏ꯫ ꯂꯥꯛꯑꯣ ꯏꯇꯥ, ꯈꯨꯟꯒꯤ ꯄꯨꯈ꯭ꯔꯤ ꯃꯆꯥ ꯑꯗꯨꯗ ꯁꯦꯡꯗꯣꯛꯂꯨꯔꯁꯤ ꯏꯁꯥꯁꯤ꯫" ꯉꯁꯥꯏ ꯃꯈꯩꯗꯤ ꯂꯩꯍꯥꯎꯒꯤ ꯑꯣꯏꯔꯤꯕ ꯐꯤꯕꯝ ꯑꯗꯨꯗ ꯋꯥꯍꯩ ꯑꯃ ꯐꯥꯎꯕ ꯆꯤꯡꯂꯦꯝꯕꯤꯗꯤ ꯍꯥꯏꯕ ꯉꯝꯗ꯭ꯔꯕꯅꯤ꯫ ꯑꯗꯨꯕꯨ ꯑꯇꯣꯞꯄ ꯀꯅꯥ ꯅꯠꯇꯦ, ꯑꯉꯥꯡ ꯑꯣꯏꯔꯤꯉꯩꯗꯒꯤ ꯂꯨꯅ ꯇꯤꯟꯅꯔꯛꯄ ꯃꯇꯥ ꯑꯣꯏꯕꯅ ꯃꯍꯥꯛ ꯑꯀꯤꯕ ꯊꯥꯗꯣꯛꯇꯨꯅ ꯑꯔꯣꯏꯕ ꯑꯣꯏꯅ ꯑꯃꯨꯛꯇꯪ ꯃꯍꯥꯛꯀꯤ ꯊꯃꯣꯏꯕꯨ ꯈꯨꯗꯨꯝ ꯆꯟꯒꯦ, ꯋꯥꯈꯜ ꯄꯨꯛꯅꯤꯡ ꯐꯥꯊꯒꯦ ꯆꯞ ꯆꯥꯅ ꯐꯤꯔꯦꯞ ꯂꯧꯈꯤꯕꯅꯤ꯫ ꯉꯁꯤ ꯂꯩꯍꯥꯎꯒꯤ ꯑꯣꯏꯈꯤꯕ ꯐꯤꯕꯝ ꯑꯁꯤꯅ ꯆꯤꯡꯂꯦꯝꯕꯤꯗꯤ ꯈꯪꯂꯤ, ꯃꯗꯨꯗꯤ ꯂꯩꯍꯥꯎꯒꯤ ꯃꯁꯥꯗ ꯂꯥꯏ ꯅꯨꯡꯁꯤꯠ ꯑꯃꯗꯤ ꯌꯥꯎꯔꯤ ꯍꯥꯏꯕ꯫ ꯂꯩꯍꯥꯎꯕꯨ ꯊꯤꯌꯥꯝ ꯅꯧꯗꯨꯅ ꯄꯥꯠ ꯑꯗꯨꯗꯒꯤ ꯄꯨꯟꯅ ꯌꯨꯝꯗ ꯀꯥꯔꯛꯂꯤ꯫ ꯑꯅꯤ ꯑꯗꯨ ꯅꯨꯡꯊꯤꯜ ꯑꯗꯨꯗ ꯂꯩꯈꯣꯝ ꯂꯩꯌꯥꯡ ꯄꯛꯂꯤꯕ ꯑꯗꯨ ꯈꯨꯜꯒꯤ ꯄꯨꯈ꯭ꯔꯤ ꯃꯆꯥ ꯑꯃꯗ ꯃꯁꯥ ꯑꯗꯨ ꯁꯦꯡꯗꯣꯛꯂꯤ꯫ ꯑꯗꯨꯒ ꯌꯨꯝ ꯌꯧꯅꯕ ꯂꯩꯍꯥꯎꯕꯨ ꯊꯤꯜꯂꯛꯏ ꯆꯤꯡꯂꯦꯝꯕꯤꯅ꯫ ꯃꯥꯡꯒꯣꯟꯗ ꯁꯤꯖꯇꯣꯝꯕꯤ, ꯁꯖꯤꯛ ꯉꯥꯟꯕꯤ ꯃꯈꯣꯏ ꯑꯅꯤꯁꯨ ꯐꯝꯗꯨꯅ ꯂꯩꯔꯝꯃꯤ꯫ ꯂꯩꯍꯥꯎ ꯌꯨꯝ ꯌꯧꯔꯛꯄ ꯊꯣꯡꯒꯥꯜ ꯀꯥꯟꯁꯤꯜꯂꯛꯄ ꯃꯇꯝ ꯑꯗꯨꯗ ꯃꯍꯥꯛꯀꯤ ꯂꯥꯏ ꯅꯨꯡꯁꯤꯠ ꯑꯗꯣ ꯂꯣꯏꯅꯃꯛ ꯍꯟꯈ꯭ꯔꯦ꯫ ꯂꯩꯍꯥꯎꯅ, "ꯁꯖꯤꯛ ꯉꯥꯟꯕꯤ, ꯅꯪꯁꯨ ꯂꯥꯛꯑꯕꯣ ꯑꯩꯈꯣꯏꯗ? ꯅꯪꯗꯤ ꯌꯥꯝꯅ ꯆꯥꯎꯔꯝꯃꯤꯅ꯫" ꯁꯖꯤꯛ ꯉꯥꯟꯕꯤꯅ, "ꯍꯣꯏ ꯏꯆꯦ, ꯏꯃꯥꯅꯀꯣ ꯏꯃꯥꯕꯣꯛ ꯑꯃꯗꯤ ꯏꯆꯦꯒꯤ ꯅꯥꯛꯇ ꯃꯇꯝ ꯈꯔ ꯂꯩꯔꯨꯆꯣ, ꯌꯥꯏꯔꯤꯄꯣꯛ ꯃꯥꯏꯀꯩꯁꯦ ꯈꯔ ꯀꯣꯏꯔꯨꯆꯣ ꯍꯥꯏꯅ ꯂꯥꯛꯂꯤꯕꯅꯤ ꯏꯆꯦ꯫" ꯁꯤꯖꯇꯣꯝꯕꯤꯅ, "ꯅꯈꯣꯏ ꯑꯅꯤꯗꯤ ꯀꯗꯥꯏ ꯆꯠꯂꯤꯕ? ꯅꯐꯤ ꯅꯔꯣꯜ ꯑꯗꯨꯁꯨ ꯏꯆꯣꯠ ꯆꯣꯠꯂꯗꯅ꯫" ꯂꯩꯍꯥꯎꯅ, "ꯏꯃꯥ, ꯏꯇꯥ ꯆꯤꯡꯂꯦꯝꯕꯤꯒ ꯑꯩꯒ ꯄꯥꯠꯇ ꯄꯨꯟꯅ ꯊꯝꯕꯧ ꯇꯥꯟꯕ ꯆꯠꯃꯤꯟꯅꯔꯨꯕꯅꯤ꯫" ꯁꯤꯖꯇꯣꯝꯕꯤꯁꯨ ꯋꯥ ꯃꯈꯥ ꯇꯥꯗ꯭ꯔꯦ꯫ ꯂꯩꯍꯥꯎꯅ ꯑꯗꯨꯝꯅ ꯍꯥꯏꯕ ꯑꯗꯨꯗ ꯆꯤꯡꯂꯦꯝꯕꯤꯁꯨ ꯁꯤꯖꯇꯣꯝꯕꯤꯗ ꯂꯩꯍꯥꯎꯒꯤ ꯃꯔꯝꯗ ꯂꯣꯟꯅ ꯋꯥꯔꯤ ꯁꯥꯒꯦꯗꯤ ꯈꯟꯖꯕꯅꯤ꯫ ꯑꯗꯨꯕꯨ ꯃꯇꯥꯡ ꯆꯥꯗ꯭ꯔꯦ꯫ ꯀꯣꯟꯅ ꯂꯩꯍꯥꯎ ꯂꯩꯇꯕ ꯇꯟꯖꯥꯗ ꯁꯥꯔꯒꯦ ꯈꯜꯂꯤ꯫ ꯂꯩꯍꯥꯎꯁꯨ ꯁꯖꯤꯛ ꯉꯥꯟꯕꯤ ꯂꯥꯛꯄ ꯑꯗꯨꯗ ꯍꯔꯥꯎꯕꯅ ꯂꯣꯏꯔꯦ꯫ ꯆꯤꯡꯂꯦꯝꯕꯤꯁꯨ ꯍꯧꯖꯤꯛꯇꯤ ꯃꯌꯨꯝꯗ ꯍꯟꯈ꯭ꯔꯦ꯫ ꯅꯨꯃꯤꯠ ꯑꯗꯨꯒꯤ ꯑꯍꯤꯡ ꯇꯥꯡꯂꯧ ꯂꯩꯅ ꯊꯦꯡꯖꯤꯜꯂꯛꯂꯤ꯫ ꯈꯨꯜ ꯂꯩꯀꯥꯏ ꯑꯗꯨꯗ ꯂꯩꯕ ꯃꯤ ꯑꯌꯥꯝꯕ ꯂꯣꯏꯅꯃꯛ ꯆꯥꯕ ꯊꯛꯄ ꯂꯣꯏꯅꯗꯨꯅ ꯃꯇꯝꯒ ꯊꯦꯡꯖꯤꯜꯂꯛꯄꯒ ꯇꯨꯝꯊꯅꯈ꯭ꯔꯦ꯫ ꯂꯩꯍꯥꯎꯍꯣꯏꯒꯤ ꯏꯃꯨꯡꯁꯨ ꯂꯩꯍꯥꯎꯒ ꯁꯖꯤꯛ ꯉꯥꯟꯕꯤꯒ ꯄꯨꯟꯅ ꯇꯨꯝꯃꯤ꯫ ꯑꯍꯤꯡ ꯇꯥꯡꯂꯧ ꯂꯩꯅ ꯊꯦꯡꯖꯤꯜꯂꯛꯂꯕ ꯃꯇꯝ ꯑꯗꯨꯗ ꯐꯤꯃꯨ ꯁꯦꯠꯄ ꯑꯗꯨ ꯂꯥꯏ ꯁꯥꯟꯅꯕ ꯍꯧꯒꯗꯕꯒꯤ ꯁꯦꯝꯕ ꯁꯥꯕ ꯂꯣꯏꯔꯦ꯫ ꯃꯥꯏꯕ ꯍꯩꯇꯣꯟꯒ ꯃꯈꯣꯏ ꯑꯅꯤ ꯄꯨꯟꯅ ꯃꯥꯏꯕ ꯍꯩꯇꯣꯟꯅ, "ꯑꯣꯖꯥ, ꯇꯥꯔꯤꯕ꯭ꯔꯣ? ꯉꯁꯤꯗꯤ ꯃꯥꯏ ꯄꯥꯛꯄ ꯅꯨꯃꯤꯠ ꯑꯣꯏꯁꯤꯀꯣ꯫ ꯀꯨꯏꯔꯦꯗ ꯃꯥꯏꯒ ꯄꯥꯛꯈꯤꯗꯕ꯫" ꯃꯥꯏꯕ ꯍꯩꯇꯣꯟꯒꯤ ꯋꯥꯗꯨ ꯇꯥꯕꯗ ꯁꯥꯎꯅꯤꯡꯕ ꯈꯔꯗꯤ ꯐꯥꯎꯏ꯫ ꯐꯤꯃꯨ ꯁꯦꯠꯄ ꯑꯗꯨꯅ, "ꯅꯪ ꯋꯥ ꯌꯥꯝꯅ ꯉꯥꯡꯉꯤꯀꯣ, ꯃꯔꯝ ꯏꯆꯥ ꯆꯥꯗꯅ ꯋꯥ ꯌꯥꯝꯅ ꯉꯥꯡꯕ ꯐꯠꯇꯦ꯫ ꯈꯖꯤꯛ ꯉꯥꯡꯉꯨ꯫ ꯋꯥꯍꯩ 100 ꯉꯥꯡꯗꯣꯏ ꯁꯔꯨꯛ ꯃꯔꯨ ꯑꯣꯏꯕ ꯑꯃꯈꯛ ꯉꯥꯡꯉꯨ꯫ ꯃꯗꯨꯅ ꯍꯦꯟꯅ ꯃꯒꯨꯟ ꯂꯩꯕꯅꯤ꯫ ꯑꯁ, ꯅꯪꯁꯤꯗꯤꯀꯣ꯫" ꯃꯥꯏꯕ ꯍꯩꯇꯣꯟꯅ, "ꯍꯣꯏ, ꯑꯣꯖꯥ꯫" ꯐꯤꯃꯨ ꯁꯦꯠꯄ ꯑꯗꯨ ꯃꯈꯨꯠ ꯑꯗꯨꯗ ꯁꯥꯕꯧ ꯃꯇꯨ ꯇꯔꯦꯠꯈꯛ ꯃꯈꯨꯠ ꯑꯗꯨꯅ ꯄꯥꯏ꯫ ꯃꯥꯏꯕ ꯍꯩꯇꯣꯟꯅ, "ꯑꯥꯏ, ꯐꯖꯔꯦ ꯁꯤꯗꯤ꯫ ꯂꯤꯛ ꯂꯤꯛ ꯍꯦꯛ ꯂꯥꯎꯔꯗꯅ ꯁꯥꯕꯧ ꯃꯇꯨ ꯑꯁꯤꯗꯤ꯫ ꯑꯁ, ꯌꯦꯡꯕꯒꯤ ꯄꯦꯟꯕ ꯅꯥꯏꯗ꯭ꯔꯤ꯫ ꯑꯩꯈꯣꯏ ꯑꯣꯖꯥꯅ ꯇꯧꯊꯣꯔꯛꯄ ꯊꯕꯛ ꯑꯁꯤꯗꯤꯕꯀꯣ꯫" ꯐꯤꯃꯨ ꯁꯦꯠꯄ ꯑꯗꯨꯅ, "ꯃꯇꯣꯏꯅꯔꯦ ꯅꯪ꯫" ꯍꯩꯇꯣꯟꯅ, "ꯑꯣꯖꯥꯕꯨ ꯁꯣꯏꯈꯤꯕꯅꯤ꯫" ꯐꯤꯃꯨ ꯁꯦꯠꯄ ꯑꯗꯨꯅ, "ꯅꯪ ꯑꯃ ꯏꯕꯣ ꯁꯣꯏꯍꯟꯈꯤꯕꯁꯤꯅ ꯌꯩꯔꯛꯀꯅꯤꯀꯣ ꯑꯩꯅ ꯑꯣꯏꯅ ꯅꯌꯥꯡꯂꯦꯟ ꯑꯗꯨꯗ ꯎꯇꯨꯞ ꯑꯃ ꯄꯥꯏꯔꯒ꯫" ꯃꯥꯏꯕ ꯍꯩꯇꯣꯟ ꯍꯟꯗꯛꯃꯨꯛꯇꯤ ꯐꯤꯃꯨ ꯁꯦꯠꯄ ꯅꯤꯄꯥ ꯑꯗꯨꯒꯤ ꯋꯥꯗꯨ ꯇꯥꯕꯗ ꯀꯔꯤꯁꯨ ꯃꯈꯥ ꯇꯥꯕ ꯉꯝꯗ꯭ꯔꯤ꯫ ꯁꯥꯎꯔꯦ ꯍꯥꯏꯕ ꯃꯍꯥꯛꯁꯨ ꯈꯪꯂꯤ꯫ ꯑꯗꯨꯅ ꯃꯍꯥꯛ ꯍꯟꯗꯛꯇꯤ ꯐꯤꯃꯨ ꯁꯦꯠꯄ ꯑꯗꯨꯅ ꯇꯧꯔꯤꯕ ꯊꯕꯛꯁꯤꯡ ꯑꯗꯨ ꯇꯨꯃꯤꯟꯅ ꯌꯦꯡꯗꯨꯅ ꯂꯩꯈ꯭ꯔꯦ꯫ ꯐꯤꯃꯨ ꯁꯦꯠꯄ ꯅꯤꯄꯥ ꯑꯗꯨꯅ ꯁꯥꯕꯧ ꯃꯇꯨꯅ ꯇꯦꯟ ꯁꯥꯔꯒ ꯃꯃꯥꯡꯗ ꯋꯥꯒꯤ ꯐꯛ ꯃꯆꯥ ꯑꯃ ꯁꯎꯟ ꯊꯦꯠꯂꯒ ꯐꯛꯂꯥꯡ ꯑꯗꯨꯗ ꯌꯥꯟꯁꯤꯜꯂꯤ꯫ ꯁꯎꯟ ꯑꯗꯨꯗ ꯁꯥꯕꯧ ꯃꯇꯨ ꯑꯗꯨꯅ ꯇꯦꯟ ꯁꯥꯔꯒ ꯀꯥꯞꯄꯤ꯫ ꯇꯦꯟꯖꯩ ꯑꯗꯨꯗ ꯂꯩꯍꯥꯎꯒꯤ ꯃꯃꯤꯡ ꯁꯣꯜꯂꯤ꯫ ꯑꯗꯨꯒ ꯁꯎꯟ ꯑꯗꯨꯗ ꯃꯊꯪ ꯃꯅꯥꯎ ꯅꯥꯏꯅ ꯀꯥꯞꯄ ꯍꯧꯔꯛꯏ꯫ ꯐꯤꯃꯨ ꯁꯦꯠꯄ ꯑꯗꯨꯅ, "ꯏꯕꯣ, ꯉꯁꯤꯗꯒꯤ ꯍꯧꯖꯤꯛ ꯃꯤꯀꯨꯞ ꯑꯁꯤꯃꯛꯇꯗꯒꯤ ꯂꯩꯍꯥꯎꯒꯤ ꯃꯁꯥꯗ ꯁꯎꯟ ꯀꯥꯞꯂꯕꯅꯤꯅ ꯃꯉꯣꯟꯗ ꯇꯧꯔꯤꯕ ꯍꯤꯀꯥꯞ ꯂꯩꯀꯥꯞꯁꯤ ꯁꯣꯏꯗꯅ ꯄꯥꯜꯂꯒꯅꯤ꯫ ꯁꯎꯟꯁꯤꯅ ꯀꯔꯤꯒꯨꯝꯕ ꯃꯤꯀꯨꯞ ꯈꯔꯒꯤ ꯃꯅꯨꯡꯗ ꯃꯨꯁꯤꯜꯂꯛꯂꯕ ꯁꯣꯏꯗꯅ ꯄꯥꯜꯂꯕꯅꯤ꯫ ꯁꯥꯕꯧ ꯃꯇꯨ ꯑꯁꯤꯒꯤ ꯃꯌꯥꯏꯅꯤ꯫" ꯃꯥꯏꯕ ꯍꯩꯇꯣꯟꯅ, "ꯅꯨꯡꯉꯥꯏꯖꯔꯦꯗꯣ ꯑꯣꯟꯊꯣꯛꯅ꯫ ꯂꯩꯍꯥꯎ ꯏꯕꯦꯝꯃ, ꯍꯧꯖꯤꯛꯇꯤ ꯁꯎꯟ ꯀꯥꯞꯂꯕꯅꯤꯅ ꯅꯁꯥꯗꯣ ꯍꯧꯖꯤꯛꯇꯤ ꯍꯛꯆꯥꯡ ꯃꯅꯨꯡꯗ ꯇꯞꯅ ꯇꯞꯅ ꯁꯎꯟ ꯑꯣꯜꯂꯒ ꯅꯪ ꯁꯤꯔꯅꯤꯗꯣ ꯊꯥ ꯑꯃꯒꯤ ꯃꯅꯨꯡꯗ꯫ ꯅꯨꯡꯉꯥꯏꯇꯦꯗ ꯑꯣꯟꯊꯣꯛꯅ꯫ ꯂꯩ, ꯂꯩ, ꯂꯩꯍꯥꯎ꯫ ꯂꯩꯅ ꯀꯦꯟꯈ꯭ꯔꯒ ꯍꯥꯎ ꯈꯛꯇ ꯉꯥꯏꯍꯧꯔꯅꯤꯗꯣ꯫" ꯐꯤꯃꯨ ꯁꯦꯠꯄ ꯑꯗꯨꯅ ꯇꯞꯅ ꯇꯞꯅ ꯃꯁꯥ ꯄꯨꯝꯕ ꯑꯗꯣ ꯁꯎꯟ ꯑꯁꯤꯅ ꯀ꯭ꯔꯛ ꯂꯥꯛꯁꯤꯜꯂꯒ ꯃꯍꯥꯛꯀꯤ ꯑꯔꯣꯏꯕ ꯃꯇꯝ ꯑꯣꯏꯔꯛꯂꯒꯅꯤ꯫ ꯂꯩꯍꯥꯎꯒꯤ ꯑꯔꯣꯏꯕ ꯅꯨꯃꯤꯠ ꯅꯛꯁꯤꯜꯂꯛꯂꯦ꯫ ꯍꯩꯇꯣꯟ, ꯆꯥꯛ ꯑꯃꯗꯤ ꯂꯩꯔꯦꯍꯦ꯫ ꯍꯟꯗꯛꯀꯤ ꯃꯇꯥꯡ ꯑꯁꯤꯗ ꯅꯪꯅ ꯄꯥꯝꯕ, ꯆꯥꯅꯤꯡꯕ ꯃꯈꯩ ꯂꯣꯏꯅ ꯆꯥꯕ ꯌꯥꯔꯅꯤ꯫" ꯁꯣꯝꯗꯗꯤ ꯃꯈꯣꯏ ꯑꯅꯤ ꯋꯥꯈꯜ ꯅꯨꯡꯉꯥꯏꯕ ꯀꯌꯥ ꯑꯃ ꯈꯜꯂꯗꯨꯅ ꯅꯨꯡꯉꯥꯏ ꯏꯄꯥꯛꯇ ꯇꯥꯎꯗꯨꯅ ꯂꯩꯔꯤ꯫ ꯑꯗꯨꯕꯨ ꯐꯅ ꯀꯨꯏꯅ ꯁꯥꯕꯧ ꯃꯇꯨ ꯑꯗꯨꯅ ꯇꯦꯟꯖꯩ ꯁꯥꯗꯨꯅ ꯁꯥꯎꯟ ꯑꯗꯨꯗ ꯀꯥꯞꯂꯕꯁꯨ ꯁꯥꯎꯟ ꯑꯗꯣ ꯑꯍꯣꯡꯕ ꯀꯔꯤꯁꯨ ꯂꯩꯔꯛꯇ꯭ꯔꯤ꯫ ꯑꯃꯨꯕ ꯃꯆꯨꯁꯨ ꯑꯣꯟꯗꯦ꯫ ꯑꯗꯨꯃꯛ ꯃꯥꯒꯤ ꯍꯥꯟꯅꯒꯤ ꯁꯛꯇꯝ ꯑꯗꯣ ꯑꯗꯨꯗ ꯑꯗꯨꯃꯛ ꯂꯩꯔꯤ꯫ ꯈꯪꯍꯧꯗꯅ ꯁꯥꯎꯟ ꯑꯗꯨꯗꯒꯤ ꯁꯥꯕꯧ ꯃꯇꯨ ꯑꯗꯣ ꯀꯦꯜꯂꯛꯏ꯫ ꯅꯨꯡꯉꯥꯏꯕ ꯋꯥꯈꯜꯗ ꯇꯥꯎꯗꯨꯅ ꯂꯩꯕ ꯑꯅꯤ ꯑꯗꯣ ꯑꯃꯒ ꯑꯃꯒ ꯃꯨꯟꯅ ꯌꯦꯡꯅꯩ꯫ ꯈꯪꯂꯦ, ꯉꯁꯥꯏꯗꯒꯤ ꯋꯥꯅ ꯍꯣꯠꯅꯖꯗꯨꯅ ꯇꯧꯔꯤꯕꯁꯤꯡ ꯑꯗꯣ ꯀꯔꯤꯃꯠꯇ ꯀꯥꯟꯅꯕ ꯐꯪꯗ꯭ꯔꯦ ꯍꯥꯏꯕ ꯃꯍꯥꯛ ꯈꯪꯂꯦ꯫ ꯃꯗꯨ ꯎꯕꯗꯒꯤ ꯁꯥꯎꯅꯤꯡꯕꯅ ꯂꯣꯏꯔꯦ ꯐꯤꯃꯨ ꯁꯦꯠꯄ ꯑꯗꯣ꯫ ꯑꯗꯨꯒ ꯑꯁꯨꯝꯅ ꯍꯥꯏꯔꯛꯏ, "ꯑꯣ, ꯋꯥꯈꯩ ꯍꯣꯠꯅꯔꯒ ꯃꯍꯩꯁꯨ ꯐꯪꯗ꯭ꯔꯕꯀꯣ꯫ ꯑꯩꯅ ꯁꯣꯜꯂꯤꯕ ꯂꯩꯋꯥ ꯇꯤꯟꯋꯥꯁꯤꯒꯤ ꯍꯥꯏꯔꯨꯔꯕꯗꯤ ꯉꯁꯥꯏꯅ ꯂꯩꯍꯥꯎꯒꯤ ꯃꯁꯥꯗ ꯇꯦꯡꯕꯥꯡꯕ ꯌꯥꯔꯕꯅꯤ꯫ ꯑꯗꯨꯕꯨ ꯀꯔꯤꯃꯠꯇ ꯇꯦꯡꯕꯥꯡꯗ꯭ꯔꯤꯕ ꯑꯁꯤꯅ ꯇꯥꯛꯄꯗꯤ ꯂꯩꯍꯥꯎꯒꯤ ꯃꯁꯥꯗ ꯌꯥꯎꯔꯤꯕ ꯂꯥꯏ ꯅꯨꯡꯁꯤꯠ ꯑꯁꯤꯅ ꯀꯔꯤꯃꯠꯇ ꯆꯪꯕ ꯉꯝꯗ꯭ꯔꯦ ꯍꯥꯏꯕꯅꯤ꯫ ꯂꯥꯛꯆꯩꯗ꯫ ꯍꯦ ꯂꯥꯏ, ꯅꯪꯅ ꯑꯃꯨꯛ ꯑꯩꯉꯣꯟꯗ ꯑꯌꯦꯠꯄ ꯄꯤꯔꯕꯀꯣ꯫ ꯃꯤ ꯐꯥꯎ ꯁꯦꯟꯅꯕ ꯉꯝꯗ꯭ꯔꯤ ꯂꯥꯏ, ꯅꯪꯅ ꯑꯃꯨꯛ ꯌꯥꯎꯁꯤꯜꯂꯛꯂꯕꯀꯣ꯫ ꯍꯩꯇꯣꯟ, ꯂꯩꯍꯥꯎꯒꯤ ꯃꯔꯝꯗ ꯅꯪ ꯍꯌꯦꯡꯒꯤ ꯅꯨꯃꯤꯠꯇ ꯂꯣꯏꯅꯃꯛ ꯊꯤꯗꯣꯛꯇꯕ ꯌꯥꯔꯣꯏ꯫ ꯃꯉꯣꯟꯗ ꯇꯣꯡꯂꯤꯕ ꯂꯥꯏꯁꯤ ꯃꯇꯧ ꯀꯔꯝ ꯇꯣꯡꯂꯤꯕꯅꯣ ꯍꯥꯏꯕꯗꯣ, ꯅꯠꯇ꯭ꯔꯕꯗꯤ ꯑꯩꯈꯣꯏꯅ ꯇꯧꯔꯤꯕ ꯊꯕꯛꯁꯤ ꯑꯗꯨꯃꯛ ꯌꯦꯠꯇꯨꯅ ꯂꯩꯔꯒꯅꯤ꯫ ꯃꯥꯅ ꯇꯣꯡꯂꯤꯕ ꯂꯥꯏ ꯑꯁꯤꯒꯤ ꯂꯥꯏꯁꯛ ꯈꯪꯂꯕꯗꯤ ꯈꯔꯁꯨ ꯐꯒꯗꯕꯅꯤ꯫" ꯍꯩꯇꯣꯟꯅ, "ꯑꯣꯖꯥ, ꯑꯩꯗꯤ ꯑꯩꯈꯣꯏꯅ ꯉꯝꯂꯕꯅꯤ ꯍꯥꯏꯗꯨꯅ ꯍꯔꯥꯎꯔꯨꯔꯒ, ꯑꯁ, ꯃꯤꯊꯤ ꯇꯥꯔꯕ ꯌꯦꯔꯨꯝ ꯑꯃ ꯑꯣꯏꯅ ꯐꯪꯂꯕꯀꯣ꯫ ꯌꯦꯟꯕꯤ ꯑꯃꯗ ꯀꯣꯜꯍꯜꯂꯗ꯭ꯔꯥ?" ꯐꯤꯃꯨ ꯁꯦꯠꯄ ꯑꯗꯨꯅ, "ꯀꯔꯦꯝꯅꯔꯤꯕ ꯍꯥꯏꯗꯨꯔꯥ ꯍꯩꯇꯣꯟ ꯅꯪꯒꯤꯁꯦ?" ꯍꯩꯇꯣꯟꯅ, "ꯀꯥꯏꯗꯒꯤ, ꯀꯥꯏꯗꯒꯤ, ꯑꯣꯖꯥꯕꯨ, ꯀꯔꯦꯝꯅꯕ ꯅꯠꯆꯗꯦ, ꯄꯦꯟꯗ꯭ꯔꯗꯨꯅ ꯑꯗꯨ ꯍꯥꯏꯖꯕꯅꯤ꯫" ꯐꯤꯃꯨ ꯁꯦꯠꯄ ꯑꯗꯨꯅ ꯍꯩꯇꯣꯟꯒ ꯈꯟꯅꯕ ꯌꯥꯕ ꯈꯟꯅꯔꯦ꯫ ꯁꯥꯕꯧ ꯃꯇꯨ ꯑꯗꯨ ꯇꯧꯔꯒ ꯁꯎꯟ ꯀꯥꯞꯄ ꯑꯗꯨꯁꯨ ꯃꯥꯏ ꯄꯥꯛꯇ꯭ꯔꯕꯅꯤꯅ ꯂꯥꯏꯃꯨ ꯑꯣꯏꯅ ꯊꯥꯖꯤꯜꯂꯒꯦ ꯈꯜꯂꯤ꯫ ꯐꯤꯃꯨ ꯁꯦꯠꯄ ꯑꯗꯨ ꯍꯧꯖꯤꯛꯇꯤ ꯃꯍꯥꯛꯅ ꯂꯥꯏ ꯁꯥꯟꯅꯔꯤꯕ ꯀꯥ ꯑꯗꯣꯝꯗ ꯂꯩꯔꯝꯕꯗꯒꯤ ꯀꯣꯠ ꯂꯩꯔꯤꯕ ꯑꯗꯣꯝꯗ ꯂꯥꯛꯏ꯫ ꯃꯈꯣꯏꯒꯤ ꯌꯨꯝꯒꯤ ꯃꯅꯤꯡꯗ ꯀꯣꯠ ꯂꯩꯕ ꯀꯥ ꯑꯗꯨꯃꯛꯇꯗ, ꯀꯣꯠ ꯑꯗꯨꯒꯤ ꯍꯦꯛ ꯃꯃꯥꯡꯃꯛꯇꯗ ꯂꯦꯞꯇꯨꯅ ꯂꯩ꯫ ꯑꯗꯨꯒ ꯃꯆꯤꯟꯗ ꯂꯥꯏꯔꯣꯟ ꯀꯌꯥ ꯑꯃ ꯁꯣꯟꯕ ꯍꯧꯔꯛꯏ꯫ "ꯃꯤ ꯃꯅꯨ, ꯂꯥꯏ ꯃꯅꯨ, ꯉꯥ ꯃꯅꯨ, ꯁꯥ ꯃꯅꯨ, ꯃꯅꯨꯡꯅ ꯃꯔꯝ 108 ꯌꯥꯊꯣꯛꯂꯁꯤ꯫ ꯑꯍꯤꯡ ꯇꯥꯡꯂꯧ ꯂꯣꯏꯅ ꯊꯦꯡꯖꯤꯜꯂꯛꯂꯤ꯫ ꯍꯧꯖꯤꯛꯇꯤ ꯅꯃꯥꯏ ꯅꯃꯤꯠ ꯑꯗꯨ ꯄꯥꯡꯂꯨ, ꯈꯨꯟꯊꯣꯛꯄ ꯃꯇꯝ ꯑꯣꯏꯔꯦ꯫" ꯐꯤꯃꯨ ꯁꯦꯠꯄ ꯑꯗꯨꯅ ꯑꯗꯨꯝꯅ ꯍꯦꯛ ꯍꯥꯏꯕꯒ, ꯈꯣꯠ ꯑꯗꯨꯒꯤ ꯃꯅꯨꯡꯗꯒꯤ ꯃꯨꯁꯨꯛ ꯃꯨꯕ ꯂꯥꯏꯃꯨ ꯑꯃꯈꯛ ꯐꯜ ꯂꯥꯎꯅ ꯆꯣꯡꯊꯣꯔꯛꯏ꯫ ꯂꯥꯏꯃꯨ ꯑꯗꯨꯅ, "ꯀꯔꯤ ꯂꯩꯔꯦ? ꯑꯍꯤꯡ ꯇꯥꯡꯂꯧ ꯂꯣꯏꯅ ꯊꯦꯡꯂꯕ ꯃꯇꯝ ꯑꯁꯤꯗ ꯅꯪꯅ ꯑꯩꯕꯨ ꯀꯧꯕꯗꯤ ꯀꯔꯤ ꯅꯆꯤꯟ ꯄꯥꯡꯉꯣ ꯍꯥꯏꯕꯅꯣ? ꯋꯥꯡꯂꯦꯟ ꯃꯇꯝ ꯆꯥꯗꯤ ꯆꯥꯗꯕꯅꯤꯀꯣ ꯅꯈꯣꯏꯅ ꯑꯩꯕꯨ ꯀꯧꯕꯁꯤ꯫ ꯉꯁꯤꯗꯤ ꯂꯥꯏꯅ ꯁꯒꯣꯜ ꯆꯥꯕ ꯅꯨꯃꯤꯠꯁꯨ ꯇꯥꯏ꯫ ꯇꯧꯔꯨꯕ ꯊꯕꯛꯇ ꯃꯍꯩ ꯌꯥꯜꯂꯣꯏ꯫ ꯑꯔꯦꯝꯕꯗ ꯅꯄꯥꯡꯒꯜ ꯋꯥꯔꯒ ꯇꯣꯛꯀꯅꯤ꯫" ꯐꯤꯃꯨ ꯁꯦꯠꯄ ꯑꯗꯨꯅ, "ꯅꯈꯣꯏꯁꯦ ꯉꯥꯡꯅꯕ ꯑꯣꯟꯊꯣꯛꯅ ꯋꯥꯏꯗ꯫ ꯇꯤꯀꯥ ꯊꯤꯗꯨꯅ ꯂꯩꯌꯨ ꯍꯥꯏꯕ ꯅꯠꯇꯦ꯫ ꯅꯊꯧ ꯄꯥꯡꯊꯣꯛꯂꯨꯆꯣ, ꯂꯩꯍꯥꯎꯕꯨ ꯍꯥꯠꯂꯨꯆꯣ꯫ ꯅꯪꯒꯤ ꯆꯥꯛꯊꯥꯛ ꯑꯩꯅ ꯁꯣꯏꯗꯅ ꯄꯤꯒꯅꯤ꯫" ꯂꯥꯏꯃꯨ ꯑꯗꯨꯅ, "ꯉꯥꯄ꯭ꯔꯨꯝ ꯇꯔꯦꯠ ꯆꯥꯒꯦ꯫" ꯐꯤꯃꯨ ꯁꯦꯠꯄ ꯑꯗꯨꯅ, "ꯍꯣꯏꯅꯦ, ꯍꯣꯏꯅꯦ, ꯉꯥꯄ꯭ꯔꯨꯝ ꯑꯣꯏꯒꯦꯔꯥ, ꯉꯥꯄ꯭ꯔꯥꯝ ꯑꯣꯏꯒꯦꯔꯥ, ꯅꯪꯅ ꯆꯥꯅꯤꯡꯕ ꯃꯈꯩ ꯑꯩꯅ ꯂꯣꯏꯅ ꯄꯤꯖꯒꯅꯤ꯫ ꯆꯠꯂꯣ, ꯑꯃꯝꯕ ꯑꯍꯤꯡꯒꯤ ꯈꯨꯗꯣꯡꯆꯥꯕ ꯂꯧꯔꯒ ꯅꯊꯧ ꯄꯥꯡꯊꯣꯛꯂꯨꯆꯣ꯫" ꯂꯥꯏꯃꯨ ꯑꯗꯨꯗ ꯐꯤꯃꯨ ꯁꯦꯠꯄ ꯑꯗꯨꯅ ꯑꯗꯨꯝꯅ ꯍꯥꯏꯕꯗꯒꯤ ꯃꯐꯝ ꯑꯗꯨꯗꯒꯤ ꯃꯥꯡꯈ꯭ꯔꯦ꯫ ꯃꯤꯀꯨꯞ ꯑꯃꯗ ꯂꯩꯍꯥꯎꯍꯣꯏꯒꯤ ꯀꯣꯟꯊꯣꯡ ꯃꯄꯥ ꯑꯗꯨ ꯌꯧꯔꯦ꯫ ꯀꯣꯟꯊꯣꯡ ꯑꯗꯨ ꯍꯦꯛ ꯂꯥꯟꯁꯤꯜꯂꯛꯄꯒ ꯂꯩꯍꯥꯎꯍꯣꯏꯒꯤ ꯐꯛꯂꯥꯡꯗ ꯆꯥꯛꯇꯥꯔꯤꯕ ꯆꯨꯝꯁꯤꯡ ꯑꯗꯨ ꯈꯣꯡꯕ ꯍꯧꯔꯛꯏ꯫ ꯍꯧꯗꯣꯡ ꯑꯃꯨꯕꯤ ꯑꯃꯁꯨ ꯀꯞꯄꯤ꯫ ꯂꯥꯏꯃꯨ ꯑꯗꯨ ꯅꯨꯡꯁꯤꯠꯀꯤ ꯁꯥꯎꯃ ꯑꯣꯏꯅ ꯑꯃꯨꯛ ꯃꯁꯛ ꯃꯥꯡꯈ꯭ꯔꯦ꯫ ꯅꯨꯡꯁꯤꯠ ꯑꯣꯟꯗꯨꯅ ꯀꯣꯏꯄꯥꯏ ꯄꯥꯏꯗꯨꯅ ꯂꯥꯛꯏ꯫ ꯑꯗꯨꯒ ꯂꯩꯍꯥꯎꯍꯣꯏꯒꯤ ꯌꯨꯝꯒꯤ ꯑꯀꯣꯏꯕ ꯑꯗꯨꯗ ꯀꯣꯏꯄꯥꯏ ꯄꯥꯏꯕ ꯍꯧꯔꯛꯏ꯫ ꯂꯥꯏꯃꯨ ꯑꯗꯨ ꯂꯩꯍꯥꯎꯍꯣꯏꯒꯤ ꯏꯃꯨꯡꯗ ꯆꯪꯒꯦ ꯍꯥꯏꯗꯨꯅ ꯃꯈꯣꯡ ꯑꯗꯨ ꯂꯩꯃꯥꯏ ꯑꯗꯨꯗ ꯊꯦꯡꯒꯦ ꯍꯦꯛ ꯀꯥꯟꯁꯤꯟꯒꯦ ꯇꯧꯕꯒ ꯃꯁꯥ ꯑꯗꯨ ꯃꯩꯅ ꯄꯣꯛꯏ꯫ ꯂꯥꯏꯃꯨ ꯑꯗꯨ ꯏꯃꯨꯡ ꯑꯗꯨꯗꯗꯤ ꯆꯪꯕ ꯉꯝꯂꯝꯗꯦ꯫ ꯂꯩꯍꯥꯎꯍꯣꯏꯒꯤ ꯌꯨꯝꯒꯤ ꯑꯀꯣꯏꯕ ꯑꯗꯨꯗ ꯂꯥꯏꯃꯨ ꯑꯗꯨꯅ ꯂꯥꯛꯄꯅ ꯃꯔꯝ ꯑꯣꯏꯔꯒ ꯍꯤꯡꯒꯥꯏ ꯃꯅꯝ ꯑꯣꯏ ꯀꯩ ꯑꯣꯏ ꯇꯧꯕ ꯅꯝꯊꯤꯕ ꯃꯅꯝ ꯑꯃꯁꯨ ꯌꯥꯝꯅ ꯀꯟꯅ ꯅꯝꯃꯛꯏ꯫ ꯅꯝꯊꯤꯔꯕ ꯍꯤꯡꯒꯥꯏ ꯃꯅꯝ ꯑꯗꯨꯅ ꯂꯩꯍꯥꯎꯒꯤ ꯃꯅꯥꯇꯣꯟ ꯁꯨꯃꯥꯡ ꯃꯄꯥ ꯑꯗꯨ ꯆꯞ ꯆꯥꯅ ꯂꯥꯜꯂꯨꯔꯦ꯫ ꯂꯩꯍꯥꯎ ꯇꯨꯝꯅ ꯇꯨꯝꯅ ꯃꯅꯥꯇꯣꯟ ꯑꯗꯨꯅ ꯆꯤꯡꯁꯤꯟꯗꯨꯅ ꯃꯅꯝ ꯑꯗꯨ ꯁꯨꯠ ꯁꯨꯠ ꯅꯝꯕ ꯍꯧꯔꯛꯏ꯫ ꯂꯩꯍꯥꯎꯒꯤ ꯃꯃꯤꯠ ꯑꯅꯤ ꯑꯗꯨ ꯃꯅꯝꯗꯨ ꯍꯦꯛ ꯆꯤꯡꯁꯤꯟꯅ ꯅꯝꯕ ꯍꯧꯕꯒ ꯑꯉꯧꯕ ꯉꯥꯛꯇ ꯄꯥꯡꯊꯣꯔꯛꯏ꯫ ꯑꯍꯤꯡ ꯅꯣꯡꯌꯥꯏ ꯑꯗꯨꯃꯛꯇꯗ ꯃꯍꯥꯛꯀꯤ ꯂꯥꯏ ꯅꯨꯡꯁꯤꯠ ꯑꯗꯨ ꯀꯥꯡꯕ ꯍꯧꯔꯛꯏ꯫ ꯃꯃꯤꯠ ꯑꯅꯤ ꯑꯗꯨ ꯍꯤꯡꯒꯥꯏ ꯃꯅꯝ ꯑꯗꯨ ꯅꯝꯕ ꯍꯧꯔꯛꯄꯗꯒꯤ ꯉꯣꯔꯣꯡ ꯉꯣꯔꯣꯡ ꯎꯪꯈꯠꯂꯛꯄ ꯍꯧꯔꯛꯂꯤ꯫ ꯂꯩꯍꯥꯎꯅ ꯃꯇꯥꯏꯗ ꯇꯨꯝꯕꯅꯤ, ꯀꯥꯆꯤꯟꯗꯅ ꯁꯖꯤꯛ ꯉꯥꯟꯕꯤ ꯇꯨꯝꯕꯅꯤ꯫ ꯁꯖꯤꯛ ꯉꯥꯟꯕꯤꯗꯤ ꯂꯩꯍꯥꯎꯅ ꯇꯧꯔꯤꯕꯁꯤꯡ ꯑꯗꯨ ꯀꯔꯤꯃꯠꯇ ꯈꯪꯕ ꯅꯠꯇꯦ꯫ ꯅꯤꯡꯉꯥꯏꯗꯅ ꯑꯗꯨꯃꯛ ꯇꯨꯝꯃꯤ꯫ ꯂꯩꯍꯥꯎ ꯀꯥꯡꯈꯜ ꯍꯥꯏꯗꯣꯔꯛꯏ꯫ ꯐꯨꯛ ꯂꯥꯎꯅ ꯃꯍꯥꯛꯀꯤ ꯐꯃꯥꯡ ꯑꯗꯨꯗ ꯍꯧꯒꯠꯂꯛꯏ꯫ ꯑꯃꯝꯕ ꯑꯍꯤꯡ ꯑꯗꯨꯗ ꯊꯥꯎꯃꯩꯁꯨ ꯌꯥꯎꯗ ꯃꯃꯥꯡ ꯊꯣꯡ ꯑꯗꯨ ꯍꯥꯡꯗꯣꯛꯇꯨꯅ ꯊꯣꯛꯂꯛꯏ꯫ ꯑꯗꯨꯒ ꯃꯥꯡꯒꯣꯜ ꯃꯆꯤ ꯑꯗꯨꯗ ꯂꯦꯞꯂꯒ ꯂꯩ꯫ ꯑꯀꯣꯏꯕ ꯑꯗꯨꯗ ꯀꯔꯤ ꯀꯔꯤ ꯂꯩꯕꯒꯦ ꯍꯥꯏꯗꯨꯅ ꯂꯩꯍꯥꯎ ꯑꯗꯨ ꯀꯣꯏꯌꯦꯡ ꯌꯦꯡꯕ ꯍꯧꯔꯛꯏ꯫ ꯂꯩꯍꯥꯎ ꯃꯅꯥꯇꯣꯟ ꯑꯗꯨ ꯁꯨꯠ ꯁꯨꯠ ꯅꯝꯃꯤ꯫ ꯃꯅꯝ ꯑꯗꯨ ꯀꯗꯣꯝ ꯊꯪꯕ ꯃꯥꯏꯀꯩꯗꯒꯤꯅꯣ ꯂꯥꯛꯂꯤꯕꯅꯣ ꯍꯥꯏꯗꯨꯅ ꯊꯤꯅꯕ ꯍꯣꯠꯅꯕꯁꯨ ꯃꯥꯜꯂꯤ꯫ ꯃꯍꯥꯛꯅ ꯍꯧꯖꯤꯛꯇꯤ ꯃꯅꯝ ꯑꯗꯣ ꯀꯗꯥꯏꯗꯒꯤ ꯂꯥꯛꯂꯤꯕꯅꯣ ꯍꯥꯏꯕ ꯃꯍꯥꯛ ꯈꯪꯂꯤ꯫ ꯂꯩꯍꯥꯎ ꯃꯍꯥꯛꯀꯤ ꯂꯥꯏ ꯅꯨꯡꯁꯤꯠ ꯑꯗꯨ ꯍꯧꯖꯤꯛꯇꯤ ꯍꯦꯟꯅ ꯀꯥꯡꯂꯛꯂꯤ꯫ ꯃꯈꯣꯏꯒꯤ ꯁꯟꯊꯣꯡ ꯃꯄꯥ ꯑꯗꯨꯗ ꯂꯦꯞꯂꯔꯤ, ꯌꯦꯅꯈꯥ ꯑꯗꯨꯗ꯫ ꯑꯗꯨꯒ ꯂꯥꯏꯃꯨ ꯑꯗꯨ ꯀꯗꯥꯏꯗ ꯂꯩꯒꯦ ꯍꯥꯏꯗꯨꯅ ꯀꯣꯏꯌꯦꯡ ꯌꯦꯡꯕ ꯍꯧꯔꯛꯏ꯫ ꯂꯩꯍꯥꯎꯅ ꯇꯧꯔꯤꯕꯁꯤꯡ ꯑꯗꯨ ꯃꯍꯥꯛ ꯃꯁꯥꯗꯤ ꯀꯔꯤꯁꯨ ꯈꯪꯕ ꯅꯠꯇꯦ꯫ ꯂꯩꯍꯥꯎꯅ, "ꯑꯣ, ꯅꯪꯗꯤ ꯑꯁꯤꯗ ꯂꯣꯠꯇꯨꯅ ꯂꯩꯕ ꯁꯥꯔꯤꯕ ꯑꯩꯒꯤ ꯏꯁꯥꯏꯀꯣꯟ ꯑꯁꯤꯗ ꯅꯪꯗꯤ ꯑꯌꯦꯠꯄ ꯑꯣꯏꯒꯦ, ꯈꯣꯔꯣꯛ ꯊꯥꯡꯒꯦ ꯍꯥꯏꯗꯨꯅ ꯂꯥꯛꯂꯤꯕ ꯑꯣꯏꯔꯦ꯫ ꯄꯥꯟꯊꯣꯏꯕꯤ ꯑꯩꯕꯨ ꯅꯪꯅ ꯃꯁꯛ ꯈꯪꯗ꯭ꯔꯤ꯫ ꯅꯪꯒꯨꯝꯕ ꯑꯃꯅꯁꯨ ꯂꯥꯏꯔꯦꯝꯕꯨ ꯑꯩꯕꯨ ꯁꯤꯡꯅꯕ ꯁꯥꯔꯤꯕ꯫ ꯍꯥꯏꯕꯤꯒꯦ ꯇꯥꯖꯧ, ꯍꯥꯏꯕꯤꯒꯦ ꯇꯥꯖꯧ, ꯅꯪꯒꯨꯝꯕ ꯀꯌꯥꯕꯨ ꯁꯤꯖꯤꯟꯅꯕ ꯉꯝꯕ, ꯂꯥꯟꯕꯤꯕ ꯉꯝꯕ ꯂꯥꯏꯅꯤ ꯍꯥꯏꯕ ꯀꯥꯎꯒꯅꯨ꯫ ꯂꯥꯏ ꯑꯣꯏꯔꯒ ꯇꯥꯏꯕꯪ ꯃꯤꯒꯤ ꯈꯨꯗꯣꯡ ꯊꯥꯔꯒ ꯆꯠꯂꯕ꯭ꯔꯥ? ꯆꯥꯛꯊꯥ ꯈꯔꯒꯤ ꯅꯪꯗꯤ ꯑꯆꯣꯞ ꯑꯔꯦꯡ ꯈꯪꯗ꯭ꯔꯕ ꯑꯣꯏꯔꯦ꯫ ꯍꯦ ꯃꯤꯅꯥꯏ, ꯅꯪꯒꯨꯝꯕꯅꯁꯨ ꯄꯥꯟꯊꯣꯏꯕꯤ ꯑꯩꯕꯨ ꯁꯤꯡꯅꯕ ꯁꯥꯔꯤꯕ, ꯑꯩꯉꯣꯟꯗ ꯍꯦꯟꯖꯤꯜꯂꯛꯂꯒꯦ ꯈꯜꯂꯕ ꯅꯍꯥꯛ ꯉꯁꯤꯅ ꯂꯣꯏꯔꯦ ꯍꯥꯏꯕ ꯅꯁꯥꯅ ꯈꯪꯖꯔꯣ꯫ ꯑꯁꯨꯛ ꯌꯥꯝꯅ ꯇꯥꯊꯤꯕ ꯂꯥꯏꯃꯨꯁꯤꯕꯨ꯫" ꯂꯥꯏꯃꯨ ꯑꯗꯨ ꯊꯣꯏꯅ ꯄꯥꯟꯕꯤ ꯄꯥꯟꯊꯣꯏꯕꯤꯅ ꯍꯥꯏꯔꯛꯄ ꯋꯥꯅꯤ ꯍꯥꯏꯕ ꯈꯪꯂꯤ꯫ ꯏꯆꯝ ꯆꯝꯕ ꯂꯥꯏꯔꯦꯝꯕꯤ ꯅꯠꯇꯦ꯫ ꯃꯁꯥ ꯃꯥꯡꯂꯒ ꯇꯣꯛꯀꯅꯤ ꯍꯥꯏꯕ ꯈꯪꯕꯗꯒꯤ ꯂꯥꯏꯃꯨ ꯑꯗꯨ ꯃꯁꯥ ꯃꯊꯟꯇ ꯈꯣꯡꯐꯝ ꯍꯟꯗꯣꯛꯈ꯭ꯔꯦ꯫ ꯄꯥꯝꯕꯩ ꯂꯩꯇ꯭ꯔꯗꯨꯅ ꯃꯐꯝ ꯑꯗꯨ ꯊꯥꯗꯣꯛꯇꯨꯅ ꯃꯥꯏꯊꯤꯔꯗꯨꯅ ꯍꯟꯈ꯭ꯔꯦ꯫ ꯍꯤꯡꯒꯥꯏ ꯃꯅꯝ ꯅꯝꯂꯝꯕ ꯑꯗꯨꯁꯨ ꯍꯧꯖꯤꯛꯇꯤ ꯐꯈ꯭ꯔꯦ꯫ ꯂꯩꯍꯥꯎꯒꯤ ꯅꯨꯡꯁꯤꯠ ꯑꯗꯨꯗꯤ ꯄꯥꯛ ꯀꯨꯝꯊꯔꯛꯇ꯭ꯔꯤ꯫ ꯑꯁꯨꯝ ꯑꯁꯨꯝ ꯑꯍꯤꯡ ꯇꯥꯡꯂꯧ ꯂꯩꯅ ꯊꯦꯡꯖꯤꯜꯂꯛꯂꯒ ꯍꯦꯟꯒꯠꯂꯛꯏ꯫ ꯂꯩꯍꯥꯎ ꯊꯣꯡ ꯑꯗꯨ ꯐꯖꯅ ꯉꯥꯁꯤꯜꯂꯤ꯫ ꯑꯗꯨꯒ ꯀꯔꯤ ꯋꯥꯈꯜꯒꯤꯅꯣ ꯈꯪꯗꯦ, ꯂꯩꯍꯥꯎ ꯂꯥꯏ ꯅꯨꯡꯁꯤꯠ ꯑꯗꯨꯅ ꯃꯔꯝ ꯑꯣꯏꯔꯒ ꯖꯒꯣꯏ ꯁꯥꯕ ꯍꯧꯔꯛꯏ꯫ ꯁꯨꯃꯥꯡ ꯃꯆꯥ ꯑꯗꯨꯗ ꯂꯥꯏ ꯍꯔꯥꯎꯕꯒꯤ ꯃꯈꯨꯠ ꯑꯗꯨ ꯊꯦꯛ ꯊꯦꯛꯇꯨꯅ ꯖꯒꯣꯏ ꯁꯥꯕ ꯍꯧꯔꯛꯂꯤ꯫ ꯄꯥꯟꯈꯠꯂꯛꯄ ꯊꯥꯁꯤꯒꯤ ꯃꯉꯥꯜ ꯑꯗꯨꯗ ꯈꯨꯠꯁꯥ ꯑꯗꯨ ꯖꯒꯣꯏ ꯁꯥꯅ ꯊꯦꯛꯂꯤ꯫ ꯃꯇꯝ ꯑꯗꯨꯗ ꯈꯣꯌꯨꯝ ꯂꯥꯏ ꯃꯌꯥꯝ ꯑꯃꯁꯨ ꯂꯣꯏꯅꯃꯛ ꯊꯨꯡꯂꯔꯤ ꯂꯩꯍꯥꯎꯒꯤ ꯃꯅꯥꯛ ꯑꯗꯨꯗ, ꯃꯔꯝꯗꯤ ꯂꯩꯍꯥꯎꯒꯤ ꯃꯁꯥꯗ ꯄꯥꯟꯊꯣꯏꯕꯤ ꯏꯃꯥ ꯌꯥꯎꯔꯤ꯫ ꯂꯥꯏ ꯃꯁꯤꯡ ꯁꯨꯔꯤ꯫ ꯂꯥꯏ ꯅꯨꯄꯤ ꯈꯔ ꯑꯃꯁꯨ ꯂꯩꯍꯥꯎꯒ ꯃꯥꯟꯅꯅ ꯊꯦꯛ ꯊꯦꯛꯇꯨꯅ ꯖꯒꯣꯏ ꯁꯥꯕ ꯍꯧꯔꯛꯏ꯫ ꯈꯣꯏꯃꯣꯝ ꯂꯥꯏꯔꯦꯝꯕꯤ ꯁꯤꯡꯖꯈꯨꯝꯕꯤ ꯊꯨꯡꯂꯔꯤ꯫ ꯈꯣꯏꯃꯣꯝ ꯂꯥꯏꯔꯦꯝꯕꯤ ꯁꯤꯡꯖꯈꯨꯝꯕꯤ, ꯂꯩꯁꯤꯔꯦꯜ ꯂꯩꯄꯨꯟꯕꯤ, ꯂꯩꯃꯔꯦꯜ ꯁꯤꯗꯕꯤꯒꯤ ꯁꯥꯌꯣꯟꯕꯤ, ꯅꯥꯔꯦꯡ ꯀꯨꯝꯁꯨꯕꯤ, ꯇꯦꯛ ꯇꯦꯛ ꯁꯤꯟꯇꯛ ꯁꯤꯂꯥꯡꯕꯤ, ꯃꯍꯩꯒꯤ ꯂꯥꯏꯔꯦꯝꯕꯤ, ꯃꯨꯛꯃꯨ ꯅꯔꯟ ꯀꯣꯟꯕꯤ ꯍꯥꯏꯅꯁꯨ ꯀꯧꯅꯩ꯫ ꯏꯃꯥ ꯃꯥꯁꯨ ꯖꯒꯣꯏ ꯈꯨꯊꯦꯛ ꯇꯝꯕ ꯍꯧꯔꯛꯂꯤ꯫ ꯑꯁꯤꯗ ꯅꯠꯇꯅ ꯂꯪꯃꯥꯏ ꯂꯩꯃ ꯑꯃꯁꯨ ꯌꯥꯎꯔꯔꯤ꯫ ꯂꯪꯃꯥꯏ ꯂꯩꯃ ꯏꯃꯥꯕꯨ ꯁꯦꯂꯣꯏ ꯂꯪꯃꯥꯏ ꯆꯅꯨ, ꯄꯦꯇꯪꯉꯥ ꯍꯥꯏꯅꯁꯨ ꯈꯪꯅꯩ꯫ ꯍꯥꯏꯔꯤꯕ ꯂꯥꯏꯔꯦꯝꯕꯤ ꯑꯁꯤꯒꯤ ꯃꯄꯨꯔꯣꯏꯕꯒꯤ ꯃꯃꯤꯡꯅ ꯅꯥꯎꯊꯤꯡꯈꯣꯡ ꯍꯥꯏꯅ ꯀꯧꯏ꯫ ꯃꯇꯝ ꯑꯃꯗ ꯅꯥꯎꯊꯤꯡꯈꯣꯡꯅ ꯁꯦꯂꯣꯏ ꯂꯪꯃꯥꯏꯗ ꯇꯥꯡꯖꯐꯝ ꯂꯧꯗꯨꯅ ꯂꯩꯕ ꯃꯇꯝꯗ ꯌꯨꯝꯂꯦꯝꯕꯝ ꯆꯅꯨ ꯄꯦꯇꯪꯉꯥꯕꯨ ꯃꯥꯒꯤ ꯇꯥꯂꯣꯏ ꯑꯣꯏꯈꯤ꯫ ꯁꯦꯂꯣꯏ ꯂꯪꯃꯥꯏꯗ ꯂꯩꯕ ꯃꯤꯌꯥꯝ ꯄꯨꯝꯕꯅ ꯃꯄꯥ ꯎꯔꯥ ꯀꯣꯟꯊꯧꯕꯒꯤ ꯍꯥꯡꯇꯛꯇ ꯊꯣꯛꯈꯤꯕ ꯊꯧꯗꯣꯛ ꯑꯃꯗꯒꯤ ꯂꯃꯟ ꯈꯨꯝꯅꯤꯡꯂꯗꯨꯅ ꯂꯩꯈꯤꯕ ꯑꯗꯨꯕꯨ ꯇꯥꯟꯖꯥ ꯆꯥꯔꯤ ꯍꯥꯏꯗꯨꯅ ꯄꯦꯇꯪꯉꯥꯒꯤ ꯃꯐꯝꯗ ꯃꯄꯨꯔꯣꯏꯕ ꯅꯥꯎꯊꯤꯡꯈꯣꯡꯕꯨ ꯁꯤꯟꯅꯅꯕ ꯍꯥꯏꯈꯤ꯫ ꯄꯦꯇꯪꯉꯥꯅ ꯃꯄꯨꯔꯣꯏꯕꯕꯨ ꯁꯤꯟꯅꯗ꯭ꯔꯤꯉꯩꯗ ꯄꯥꯅꯨꯡ ꯈꯔꯗꯪ ꯐꯨꯠꯂꯒ ꯆꯥꯃꯤꯟꯅꯈꯤꯁꯤ ꯍꯥꯏꯈꯤ꯫ ꯑꯗꯨꯕꯨ ꯂꯪꯃꯥꯏ ꯆꯅꯨ ꯄꯦꯇꯪꯉꯥꯅ ꯄꯥꯅꯨꯡꯒꯤ ꯃꯍꯨꯠꯇ ꯊꯧꯗꯣꯅꯨꯡ ꯑꯣꯏꯅ ꯐꯨꯠꯈꯤ꯫ ꯃꯇꯝ ꯑꯗꯨꯗ ꯁꯦꯂꯣꯏ ꯂꯪꯃꯥꯏꯁꯤꯡꯕꯨ ꯋꯥꯡꯂꯩꯌꯨ ꯑꯌꯥꯛꯄ ꯄꯤꯊꯛꯇꯨꯅ ꯉꯥꯎꯍꯟꯗꯨꯅ ꯂꯩꯔꯤꯉꯩꯗ ꯃꯄꯨꯔꯣꯏꯕ ꯅꯥꯎꯊꯤꯡꯈꯣꯡꯕꯨ ꯌꯨꯝꯒꯤ ꯐꯛꯂꯥꯡ ꯑꯗꯨ ꯍꯣꯒꯥꯏꯔꯒ ꯆꯦꯜꯍꯟꯈꯤ꯫ ꯃꯩꯇꯩ ꯅꯤꯡꯊꯧ ꯑꯣꯏꯔꯕ ꯃꯇꯝꯗ ꯄꯦꯇꯪꯉꯥꯕꯨ ꯂꯩꯃꯔꯦꯜꯕꯤ ꯑꯣꯏꯍꯟꯅꯤ ꯑꯁꯤ ꯍꯥꯏꯗꯨꯅ ꯍꯥꯏꯔꯝꯃꯤ꯫ ꯑꯗꯨꯕꯨ ꯃꯇꯝꯒꯤ ꯈꯣꯡꯂꯩꯗ ꯅꯥꯎꯊꯤꯡꯈꯣꯡ ꯄꯦꯇꯪꯉꯥꯗꯤ ꯀꯥꯎꯈ꯭ꯔꯦ꯫ ꯃꯣꯏꯔꯥꯡ ꯅꯤꯡꯊꯧ ꯑꯃꯗꯤ ꯈꯨꯃꯟ ꯅꯤꯡꯊꯧꯒꯤ ꯃꯆꯥꯅꯨꯄꯤ ꯇꯥꯂꯣꯏꯁꯤꯡꯗ ꯆꯟꯈꯤ꯫ ꯍꯥꯗ ꯅꯤꯡꯊꯧꯇꯨ ꯀꯥꯎꯕ ꯑꯣꯟꯊꯣꯛꯅꯁꯨ ꯊꯨꯅ ꯀꯥꯎꯏꯗ꯫ ꯅꯥꯎꯊꯤꯡꯈꯣꯡꯅ ꯅꯤꯡꯊꯧ ꯑꯣꯏꯔꯦ ꯇꯥꯕꯗ ꯄꯦꯇꯪꯉꯥ ꯅꯥꯎꯊꯤꯡꯈꯣꯡꯕꯨ ꯎꯅꯕ ꯂꯥꯛꯈꯤ꯫ ꯅꯥꯎꯊꯤꯡꯈꯣꯡꯅ ꯅꯨꯄꯤ ꯊꯤꯕ ꯎꯕꯗ ꯃꯍꯥꯛꯇꯤ ꯅꯤꯡꯕ ꯀꯥꯏꯈꯤ꯫ ꯑꯗꯨꯒ ꯄꯦꯇꯪꯉꯥꯕꯨꯅ ꯄꯂꯦꯝ ꯏꯃꯥꯅꯤ ꯍꯥꯏꯗꯨꯅ ꯃꯤꯡꯀꯧꯈꯤ꯫ ꯃꯇꯝ ꯑꯗꯨꯗ ꯄꯦꯇꯪꯉꯥꯒꯤ ꯊꯃꯣꯏ ꯃꯆꯦꯠ ꯇꯥꯅ ꯀꯥꯏꯈꯤ꯫ ꯂꯪꯃꯥꯏꯆꯅꯨ ꯄꯦꯇꯪꯉꯥ ꯈꯨꯗꯛ ꯑꯗꯨꯗ ꯌꯨꯝꯖꯥꯎ ꯂꯥꯏꯔꯦꯝꯕꯤ ꯑꯣꯟꯈꯤ꯫ ꯈꯣꯌꯨꯝ ꯂꯥꯌꯥꯝ ꯃꯔꯛꯇ ꯇꯤꯟꯈꯤ꯫ ꯌꯨꯝꯖꯥꯎ ꯂꯥꯏꯔꯦꯝꯕꯤ ꯏꯃꯥꯁꯨ ꯍꯧꯖꯤꯛꯇꯤ ꯂꯩꯍꯥꯎꯒ ꯄꯨꯟꯅ ꯑꯊꯦꯡꯕ ꯑꯍꯤꯡ ꯑꯗꯨꯗ ꯖꯒꯣꯏ ꯁꯥꯕ ꯍꯧꯔꯛꯏ꯫ ꯑꯁꯤꯗꯁꯨ ꯅꯠꯇꯅ ꯇꯥꯟꯊꯣꯡ ꯂꯩꯃ, ꯊꯥꯔꯩꯃ, ꯐꯛꯑꯣꯏꯕꯤ, ꯌꯣꯠꯂꯩꯃ, ꯋꯥꯎꯔꯩ ꯁꯤꯜꯍꯩꯕꯤ, ꯀꯣꯝꯂꯩꯃ, ꯈꯥꯏꯕ ꯅꯣꯡꯅꯨ ꯆꯅꯨ, ꯄꯤꯊꯦꯠ ꯂꯩꯃ, ꯂꯩꯋꯥ ꯂꯩꯃ, ꯂꯝꯁꯟ ꯊꯥꯟꯕꯤ, ꯈꯥꯕꯤ ꯂꯨꯀꯣꯏ ꯆꯅꯨ, ꯂꯤꯛꯂꯥ ꯕꯤꯆꯥ, ꯌꯥꯏꯕꯤ ꯂꯩꯃ, ꯊꯣꯉꯥꯛ ꯂꯩꯃ, ꯆꯔꯥꯡ ꯂꯩꯃ, ꯄꯤꯊ꯭ꯔꯥꯏꯕꯤ ꯈꯣꯡꯗ꯭ꯔꯥꯏꯕꯤ ꯁꯨꯅ ꯇꯤꯜꯂꯔꯦ꯫ ꯃꯌꯥꯝ ꯑꯗꯨ ꯍꯧ ꯍꯧ ꯇꯧꯗꯨꯅ ꯖꯒꯣꯏ ꯁꯥꯕ ꯍꯧꯔꯛꯂꯤ꯫ ꯂꯩꯍꯥꯎꯒꯤ ꯃꯁꯥꯗꯤ ꯀꯔꯤꯃꯠꯇ ꯈꯪꯕ ꯅꯠꯇꯦ꯫ ꯃꯍꯥꯛꯀꯤ ꯅꯨꯡꯂꯣꯟꯗ ꯂꯩꯔꯤꯕ ꯄꯥꯟꯊꯣꯏꯕꯤ ꯏꯃꯥꯅ ꯂꯥꯏꯔꯦꯝꯕꯤꯁꯤꯡ ꯑꯗꯨ ꯁꯨꯃꯥꯡ ꯃꯆꯥ ꯑꯗꯨꯗ ꯐꯤꯉꯧ ꯐꯧꯕ ꯃꯈꯩ ꯇꯤꯜꯂꯤ꯫ ꯀꯦꯅ ꯀꯦꯅ ꯑꯊꯦꯡꯕ ꯑꯍꯤꯡ ꯑꯗꯨꯗ ꯖꯒꯣꯏ ꯈꯨꯊꯦꯛ ꯇꯝꯂꯤ꯫ ꯇꯥꯟꯖꯥ ꯑꯗꯨꯗ ꯍꯔꯥꯎꯕ ꯁꯨꯡꯌꯥꯎ ꯍꯦꯛ ꯌꯥꯎ ꯍꯥꯏꯕ ꯌꯥꯗꯕ ꯂꯥꯏꯔꯦꯝꯕꯤ ꯑꯃꯁꯨ ꯂꯥꯏꯔꯦꯝꯕꯤ ꯃꯌꯥꯝ ꯄꯨꯟꯅ ꯇꯤꯜꯂꯝꯕꯗꯒꯤ ꯆꯣꯏꯊꯣꯛꯈ꯭ꯔꯦ ꯇꯥꯕꯗꯒꯤ ꯊꯤꯕ ꯂꯥꯛꯑꯝꯃꯤ꯫ ꯂꯥꯏꯔꯦꯝꯕꯤ ꯑꯗꯨꯗꯤ ꯑꯇꯩ ꯀꯅꯥ ꯅꯠꯂꯝꯗꯦ, ꯁꯔꯤꯛ ꯈꯨꯡꯒꯪꯒꯤ ꯆꯤꯡꯊꯛꯇ ꯈꯨꯕꯝ ꯌꯥꯗꯨꯅ ꯂꯩꯕꯤ, ꯍꯔꯥꯎꯕ ꯌꯥꯗꯕꯤ, ꯃꯌꯨꯝ ꯄꯥꯟꯗꯕꯤ, ꯂꯥꯏꯅꯤꯡꯊꯧ ꯂꯩꯇꯕꯤ ꯂꯥꯏꯔꯦꯝꯕꯤ ꯀꯣꯂꯣꯏ ꯃꯤꯡꯂꯦꯟꯅ ꯄꯨꯛꯁꯤ ꯂꯥꯏꯔꯦꯝꯕꯤ ꯀꯧꯏ꯫ ꯂꯥꯏꯔꯦꯝꯕꯤ ꯑꯁꯤꯕꯨ ꯃꯇꯤꯟ ꯃꯀꯥꯡ ꯇꯥꯗꯅꯕ ꯂꯩꯕꯥꯛ ꯃꯤꯌꯥꯝꯅ ꯌꯨ ꯀꯠꯇꯨꯅ ꯏꯔꯥꯠ ꯊꯧꯅꯤ ꯇꯧꯏ꯫ ꯂꯥꯏꯔꯦꯝꯕꯤ ꯑꯁꯤꯒꯤ ꯄꯂꯦꯝ ꯃꯃꯥꯅ ꯃꯄꯥꯟ ꯌꯨ ꯄꯟꯊꯧꯒꯤꯗꯃꯛ ꯄꯤꯔꯛꯄ ꯋꯥꯡꯂꯩ ꯌꯨꯕꯨ ꯑꯈꯥꯛꯄ ꯂꯩꯇꯅ ꯊꯛꯄꯗ ꯊꯛꯂꯤꯕ ꯃꯈꯩ ꯂꯣꯏꯕ ꯈꯝꯕ ꯂꯩꯔꯛꯇ꯭ꯔꯕꯗ ꯃꯊꯟꯇ ꯃꯃꯩꯊꯪꯗ ꯃꯕꯨꯛ ꯀꯥꯏꯗꯨꯅ ꯇꯤꯟꯁꯤꯡ ꯃꯥꯁꯤꯡ ꯂꯥꯛꯂꯝꯗꯅ ꯃꯆꯥ ꯑꯣꯏꯅ ꯄꯣꯛꯈꯤ꯫ ꯇꯤꯟꯁꯤꯡ ꯑꯗꯨꯅ ꯃꯕꯨꯛꯅꯨꯡꯗꯒꯤ ꯊꯣꯛꯂꯛꯇꯨꯅ ꯆꯤꯛꯈꯥꯏꯗꯨꯅ ꯃꯥꯏꯀꯩ ꯁꯂꯥꯏ ꯈꯪꯗꯅ ꯁꯟꯗꯣꯛꯈꯤꯔꯝꯃꯤ꯫ ꯇꯤꯟꯁꯤꯡꯁꯤꯡ ꯑꯗꯨꯅ ꯃꯤꯑꯣꯏꯕꯅ ꯊꯥꯔꯤꯕ ꯃꯅꯥ ꯃꯁꯤꯡ ꯑꯃꯗꯤ ꯃꯍꯩ ꯃꯔꯣꯡꯁꯤꯡ ꯑꯗꯨꯗ ꯇꯥꯗꯨꯅ ꯃꯥꯡꯍꯟ ꯇꯥꯛꯍꯜꯂꯤ꯫ ꯃꯗꯨꯕꯨ ꯃꯥꯡꯍꯟꯕꯤꯒꯅꯨ ꯍꯥꯏꯗꯨꯅ ꯂꯥꯏꯔꯦꯝꯕꯤ ꯑꯁꯤꯕꯨ ꯀꯨꯝ ꯈꯨꯗꯤꯡꯒꯤ ꯏꯉꯥ ꯊꯥꯗ ꯏꯔꯥꯠ ꯊꯧꯅꯤ ꯇꯧꯏ꯫ ꯃꯇꯤꯛ ꯂꯩꯕꯤ ꯂꯥꯏꯔꯦꯝꯕꯤ ꯃꯌꯥꯝ ꯑꯗꯨꯒ ꯂꯩꯍꯥꯎ ꯁꯨꯃꯥꯡ ꯑꯗꯨꯗ ꯏꯀꯣꯏ ꯀꯣꯏꯅ ꯁꯥꯟꯅꯔꯤ꯫ ꯖꯒꯣꯏꯁꯨ ꯀꯟꯅ ꯁꯥꯔꯤ꯫ ꯃꯍꯥꯛꯀꯤ ꯃꯃꯤꯠꯇ ꯂꯥꯏ ꯃꯌꯥꯝ ꯑꯗꯨ ꯂꯣꯏꯅ ꯎꯔꯝꯃꯤ꯫ ꯂꯨꯔꯤꯕꯗꯤ ꯃꯍꯥꯛ ꯃꯇꯥꯡ ꯑꯗꯨꯗ ꯂꯥꯏ ꯑꯣꯜꯂꯦ ꯍꯥꯏꯕꯁꯤ ꯃꯁꯥꯅ ꯈꯪꯖꯔꯝꯗꯦ꯫ ꯂꯥꯏꯔꯦꯝꯕꯤ ꯃꯌꯥꯝ ꯑꯗꯨ ꯃꯊꯪ ꯃꯊꯪ ꯊꯨꯡꯕ ꯍꯧꯔꯛꯏ꯫ ꯎꯃꯪ ꯂꯥꯏꯁꯤꯡ ꯑꯗꯨꯒꯤ ꯃꯔꯛꯇ ꯂꯝꯂꯦꯟ ꯂꯝꯗꯝ ꯂꯝꯅꯨꯡꯁꯤ ꯋꯥꯏꯈꯣꯡꯗ ꯂꯩꯕꯤ ꯊꯨꯡꯈꯣꯡ ꯂꯥꯏꯔꯦꯝꯕꯤꯁꯨ ꯊꯨꯡꯂꯔꯤ꯫ ꯃꯇꯝ ꯑꯃꯗ ꯋꯥꯏꯈꯣꯡ ꯍꯥꯏꯔꯤꯕ ꯃꯐꯝ ꯑꯁꯤꯗ ꯊꯨꯝ ꯁꯨꯡꯂꯝꯃꯤ꯫ ꯂꯥꯏꯔꯦꯝꯕꯤ ꯅꯨꯔꯩꯁꯪ, ꯁꯥꯐꯕꯤ, ꯅꯥꯎꯁꯝ ꯅꯨꯔꯥꯕꯤꯁꯨ ꯍꯧꯖꯤꯛꯇꯤ ꯊꯨꯡꯂꯔꯤ꯫ ꯑꯁꯣꯝꯗꯅ ꯀꯝꯗꯧꯔꯤ? ꯃꯥꯏꯕ ꯍꯩꯇꯣꯟꯒ ꯐꯤꯃꯨ ꯁꯦꯠꯄ ꯑꯅꯤ ꯑꯗꯨ ꯅꯤꯡꯕ ꯀꯥꯏꯔꯤ꯫ ꯂꯩꯃꯨ ꯊꯥꯖꯤꯟꯗꯨꯅ ꯍꯣꯠꯅꯕꯁꯨ ꯁꯥꯃꯨ ꯃꯥꯏ ꯄꯥꯛꯇ꯭ꯔꯤ꯫ ꯇꯧꯔꯨꯕ ꯑꯃꯠꯇ ꯃꯍꯩ ꯌꯥꯟꯗ꯭ꯔꯤ꯫ ꯑꯍꯣꯏꯅ ꯑꯗꯨꯝ ꯂꯩꯃꯨ ꯑꯗꯨꯅ ꯍꯥꯏꯔꯛꯏ, "ꯑꯩ ꯅꯈꯣꯏꯒꯤ ꯃꯇꯦꯡ ꯄꯥꯡꯕ ꯉꯝꯗ꯭ꯔꯤ꯫ ꯈꯣꯏꯃꯣꯝ ꯂꯥꯏꯔꯦꯝꯕꯤ ꯏꯃꯥ ꯄꯥꯟꯊꯣꯏꯕꯤ ꯃꯥꯕꯨ ꯁꯤꯡꯅꯕꯗꯤ ꯑꯩꯒꯤ ꯏꯇꯤꯛ ꯏꯄꯥ ꯅꯠꯇꯦ꯫" ꯐꯤꯃꯨ ꯁꯦꯠꯄ ꯑꯗꯨꯅ, "ꯑꯄꯟ ꯊꯣꯏꯕꯤ, ꯑꯣ, ꯀꯔꯥꯏꯗꯒꯤ ꯍꯧꯖꯤꯛꯇ ꯇꯣꯡꯂꯤꯕ꯭ꯔꯥ ꯁꯤꯅ ꯑꯃꯨꯛ? ꯇꯣꯡꯐꯝ ꯏꯔꯩ ꯂꯩꯇꯕꯗꯧꯅ ꯑꯣꯟꯊꯣꯛꯅꯁꯨ ꯌꯦꯠꯂꯤꯗ꯫ ꯍꯋꯥꯏ ꯃꯔꯤ ꯆꯠꯄꯗ ꯁꯝꯕꯜ ꯁꯌꯥ ꯎꯕ ꯌꯥꯗꯕꯗꯧꯅ꯫ ꯍꯩꯇꯣꯟ, ꯇꯥꯔꯕ꯭ꯔꯥ? ꯂꯩꯃꯨ ꯑꯁꯤ ꯐꯥꯎꯕ ꯃꯅꯤꯡ ꯍꯜꯂꯦ ꯉꯁꯤꯗꯤ꯫" ꯂꯩꯃꯨ ꯑꯗꯨꯅ, "ꯑꯩꯈꯣꯏꯗꯤ ꯇꯥꯟꯖꯥ ꯐꯠꯇꯕ ꯂꯩꯁꯥ ꯐꯠꯇꯕ ꯂꯥꯏꯅꯤ꯫ ꯑꯗꯨꯃꯛꯇꯤ ꯑꯣꯏꯔꯦ ꯍꯥꯏꯔꯒ ꯇꯧꯅꯤꯡꯏ ꯍꯥꯏꯗꯨꯅ ꯑꯩꯅ ꯏꯅꯤꯡ ꯄꯪꯇꯧ ꯇꯧꯕ ꯃꯇꯥꯡ ꯑꯁꯤꯗ ꯂꯥꯏꯔꯦꯝꯕꯤ ꯃꯥꯒ ꯁꯤꯡꯅꯕꯗꯤ ꯑꯩꯒꯤ ꯏꯇꯤꯛ ꯅꯠꯇꯦ꯫ ꯑꯩ ꯅꯈꯣꯏꯒꯤ ꯆꯥꯛꯊꯥꯛꯀ ꯄꯥꯝꯖꯗ꯭ꯔꯤ꯫" ꯋꯥꯔꯤ ꯑꯁꯤꯒꯤ 13ꯁꯨꯕ ꯁꯔꯨꯛ ꯃꯇꯥꯡ ꯑꯁꯤꯗ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯑꯁꯤꯒꯤ ꯏꯔꯣꯏꯅꯅ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯕꯤꯒꯅꯨ꯫ ꯑꯗꯨꯒ ꯂꯥꯏꯛ, ꯁꯤꯌꯔ, ꯀꯃꯦꯟꯁꯨ ꯇꯧꯕꯤꯔꯛꯎ꯫ ꯋꯥꯔꯤ ꯑꯁꯤꯒꯤ ꯃꯈꯥ ꯃꯊꯪꯒꯤ ꯅꯨꯃꯤꯠꯇ ꯃꯌꯥꯝ ꯄꯨꯟꯅ ꯉꯥꯏꯃꯤꯟꯅꯔꯁꯤ꯫